ꯑꯁꯂꯥꯝ ꯑꯂꯩꯀꯨꯝ꯫ ꯂꯥꯟꯒꯤ ꯄꯥꯎ ꯈꯔꯇꯪ ꯑꯗꯨꯝ ꯃꯌꯥꯝꯗ ꯑꯞꯗꯦꯠ ꯇꯧꯖꯔꯝꯒꯦ꯫ ꯑꯗꯣ ꯍꯧꯖꯤꯛ ꯍꯧꯖꯤꯛꯇ ꯂꯥꯟꯁꯤ ꯐꯤꯕꯝ ꯑꯃꯗ ꯂꯥꯛꯂꯦ꯫ ꯀꯔꯤꯒꯤ ꯍꯥꯏꯗꯤ ꯐꯤꯕꯝ ꯑꯃꯗ ꯂꯥꯛꯂꯦ ꯍꯥꯏꯕꯗꯤ ꯁꯤꯅꯤ, ꯋꯥꯔꯤꯁꯤꯗ ꯈꯖꯤꯛꯇꯪ ꯁꯥꯡꯕ ꯇꯥꯔꯦ ꯉꯁꯤꯁꯤ꯫ ꯑꯗꯨꯗꯩꯗꯤ ꯀꯩꯅꯣꯝꯒꯤ ꯃꯅꯨꯡꯗ, ꯒꯥꯖꯥ ꯃꯅꯨꯡꯗ, ꯃꯥꯗ꯭ꯔꯦ ꯐꯤꯂꯤꯁꯇꯤꯟ ꯃꯅꯨꯡꯗ ꯀꯔꯤ ꯑꯣꯏꯅꯤ ꯑꯗꯨꯒꯤ ꯄꯥꯎꯗꯨꯁꯨ ꯑꯩ ꯍꯥꯏꯖꯔꯛꯀꯦ꯫ ꯑꯍꯥꯟꯕꯗ ꯍꯧꯖꯤꯛ ꯁꯤꯔꯤꯌꯥꯁꯤꯗ ꯌꯥꯝ ꯁꯥꯊꯤꯅ ꯃꯌꯥꯝꯒꯤ ꯃꯤꯠꯌꯦꯡꯅꯤ꯫ ꯁꯤꯔꯤꯌꯥꯁꯤꯅ ꯍꯧꯖꯤꯛ ꯀꯔꯤ ꯇꯧꯔꯛꯄꯅꯣ ꯍꯥꯏꯅ꯫ ꯑꯗꯨꯗꯒꯤ ꯍꯦꯟꯗꯣꯛꯇꯅ ꯍꯧꯖꯤꯛ ꯁꯤꯔꯤꯌꯥꯒꯤ ꯕꯣꯔꯗꯔꯗ, ꯇꯨꯔꯀꯤꯒ ꯊꯪꯅꯕ ꯕꯣꯔꯗꯔꯁꯤꯗ ꯇꯨꯔꯀꯤꯒꯤ ꯃꯈꯣꯏꯒꯤ ꯃꯤꯂꯤꯇꯔꯤ ꯈꯔ ꯃꯨꯚꯃꯦꯟ ꯑꯣꯏꯕꯒꯤ ꯄꯥꯎ ꯑꯃ ꯐꯪꯉꯤ꯫ ꯃꯁꯤꯗ ꯇꯨꯔꯀꯤꯒꯤ ꯆꯥꯎꯔꯕ ꯆꯥꯜ ꯑꯃ ꯇꯨꯔꯀꯤꯁꯤꯅ ꯍꯧꯖꯤꯛ ꯁꯤꯖꯤꯟꯅꯔꯤ꯫ ꯀꯔꯤꯒꯤ ꯍꯥꯏꯗꯤ ꯃꯤꯗꯜ ꯏꯁꯁꯤꯗ ꯇꯨꯔꯀꯤꯁꯤꯅ ꯃꯥꯗ꯭ꯔꯦꯗꯤ ꯑꯔꯕ ꯀꯟꯇ꯭ꯔꯤ, ꯑꯔꯕ ꯂꯩꯔꯤꯕ ꯃꯈꯩꯁꯤꯅ ꯃꯤꯗꯜ ꯏꯁ ꯑꯃꯦꯔꯤꯀꯥ ꯑꯦꯛꯇꯤꯚ ꯑꯣꯏꯗꯨꯅ ꯂꯩꯔꯤꯕ ꯃꯈꯩꯁꯦ ꯃꯍꯤ ꯁꯦꯡꯗꯣꯛꯄꯩꯗꯃꯛꯇ ꯍꯧꯖꯤꯛ ꯇꯨꯔꯀꯤꯒ ꯊꯪꯅꯕꯗ, ꯁꯤꯔꯤꯌꯥꯒ ꯊꯪꯅꯕꯁꯤꯗ ꯍꯧꯖꯤꯛꯀꯤ ꯑꯜ ꯀꯨꯔꯁ ꯍꯥꯏꯅ ꯃꯈꯣꯏꯒꯤ ꯒ꯭ꯔꯨꯞ ꯑꯃ ꯂꯩꯔꯤꯁꯦ, ꯃꯁꯤ ꯑꯃꯦꯔꯤꯀꯥꯅ ꯐꯨꯜ ꯁꯄꯣꯔꯠ ꯇꯧꯔꯤꯕꯅꯤ꯫ ꯑꯁꯤꯅ ꯏꯖꯔꯥꯌꯦꯜ ꯑꯃꯦꯔꯤꯀꯥꯁꯤ ꯄꯨꯝꯅꯃꯛꯄꯨ ꯑꯃꯦꯔꯤꯀꯥꯁꯤꯅ ꯃꯈꯣꯏ ꯃꯈꯩꯁꯤꯕꯨ ꯊꯥꯒꯠ ꯈꯣꯀꯠꯇꯅ ꯈꯨꯠꯁꯨ ꯈꯨꯠꯂꯥꯏꯁꯤ ꯄꯤꯗꯅ ꯃꯥꯗ꯭ꯔꯦꯗꯤ ꯄꯩꯁꯥ ꯂꯩꯀꯣꯜꯁꯤ ꯃꯇꯦꯡ ꯇꯧꯔꯒ ꯃꯤꯗꯜ ꯏꯁꯁꯤꯗ ꯄꯨꯔꯥ ꯑꯩꯈꯣꯏꯒꯤ ꯍꯃꯦꯁꯥ ꯑꯩꯈꯣꯏꯒꯤ ꯀꯩꯅꯣꯝ ꯇꯧꯗꯅꯅꯦ, ꯁꯥꯗꯅ ꯂꯩꯕꯩ ꯃꯑꯣꯡꯗ, ꯑꯗꯨꯒꯨꯝꯕ ꯃꯑꯣꯡꯗ ꯇꯧꯕꯩ ꯇꯧꯔꯛꯄꯁꯤꯗ ꯍꯧꯖꯤꯛ ꯇꯨꯔꯀꯤꯅ ꯀꯝ ꯇꯧꯔꯦ ꯍꯥꯏꯕꯗ ꯂꯥꯟꯃꯤ ꯊꯥꯖꯟꯗꯅ, ꯁꯤꯔꯤꯌꯥꯒꯤ ꯇꯔꯞꯇꯒꯤꯁꯨ ꯑꯗꯨꯒꯨꯝꯕ ꯒ꯭ꯔꯨꯞꯇꯨꯗ ꯀꯩꯅꯣꯝ ꯄꯤꯈꯤ, ꯏꯟꯚꯥꯏꯠ ꯇꯧꯈꯤ, ꯐꯖꯅ ꯄꯨꯟꯅ ꯀꯩꯅꯣꯝ ꯇꯧꯔꯒ ꯁꯤꯔꯤꯌꯥꯁꯤꯗ ꯁꯔꯀꯥꯔ ꯐꯖꯕ ꯑꯃ, ꯒꯣꯔꯃꯦꯟ ꯐꯖꯕ ꯑꯃ ꯂꯤꯡꯈꯠꯁꯦ ꯍꯥꯏꯅ꯫ ꯑꯗꯨ ꯃꯈꯣꯏ ꯇꯔꯞꯇꯒꯤ ꯀꯔꯤ ꯄꯥꯎꯅꯣ ꯍꯧꯖꯤꯛ ꯐꯥꯎ ꯑꯗꯨ ꯈꯪꯕ ꯉꯝꯗ꯭ꯔꯤ꯫ ꯑꯗꯨ ꯑꯍꯣꯝꯗꯒꯤ ꯃꯥꯗꯨ ꯇꯨꯔꯀꯤꯒꯤ ꯇꯔꯞꯇꯒꯤꯁꯨ ꯂꯥꯟꯃꯤ ꯇꯨꯟꯃꯤ ꯂꯣꯏꯅ ꯕꯣꯔꯗꯔꯗꯨꯗ ꯂꯣꯏꯅ ꯁꯦꯝ ꯁꯥꯗꯨꯅ ꯂꯣꯏꯈ꯭ꯔꯦ꯫ ꯑꯗꯨ ꯁꯨꯝꯕꯨ ꯌꯥꯗꯕ ꯇꯥꯔꯒꯗꯤ, ꯃꯈꯣꯏ ꯑꯃꯦꯔꯤꯀꯥꯒꯤ ꯃꯇꯨꯡ ꯏꯟꯕ ꯇꯥꯔꯒꯗꯤ ꯃꯈꯣꯏ ꯃꯊꯛꯇ ꯁꯣꯏꯗꯅꯃꯛꯀꯤ ꯂꯥꯟ ꯇꯥꯅꯤ꯫ ꯑꯗꯨꯒ ꯁꯤꯔꯤꯌꯥꯒ ꯍꯧꯖꯤꯛꯀꯤ STSꯁꯤꯒ ꯐꯖꯅ, STSꯁꯤꯗꯤ ꯇꯨꯔꯀꯤꯅꯁꯨ ꯁꯄꯣꯔꯠ ꯇꯧꯕꯅꯤ, ꯑꯗꯩ ꯑꯇꯩ ꯑꯇꯩ ꯀꯟꯇ꯭ꯔꯤ ꯃꯌꯥꯝꯅꯁꯨ ꯁꯄꯣꯔꯠ ꯇꯧꯔꯦ꯫ ꯑꯗꯨ ꯁꯤꯒ ꯄꯨꯟꯈꯤꯕ ꯇꯥꯔꯒꯗꯤ ꯃꯥ ꯁꯥꯟꯇꯤ ꯑꯣꯏꯈ꯭ꯔꯦ꯫ ꯑꯗꯨꯒ ꯄꯨꯟꯗꯕꯤꯗ ꯃꯥ ꯑꯃꯦꯔꯤꯀꯥꯒꯤ ꯃꯇꯨꯡ ꯏꯟꯕ ꯇꯥꯔꯒꯗꯤ ꯃꯥꯏ ꯃꯊꯛꯇꯁꯨ ꯁꯣꯏꯗꯅꯃꯛꯀꯤ ꯇꯨꯔꯀꯤ ꯑꯃꯁꯨꯡ STSꯀꯤ ꯇꯔꯞꯇꯒꯤ ꯃꯥꯏ ꯃꯊꯛꯇꯁꯨ ꯁꯣꯏꯗꯅꯃꯛꯀꯤ ꯂꯥꯟ ꯇꯥꯅꯤ꯫ ꯑꯗꯨ ꯁꯤ ꯄꯨꯝꯅꯃꯛꯁꯤ, ꯍꯧꯖꯤꯛꯀꯤ ꯍꯧꯖꯤꯛꯇ ꯁꯤ ꯄꯨꯝꯅꯃꯛꯁꯤ ꯑꯃꯦꯔꯤꯀꯥꯒꯤ ꯃꯥꯏ ꯊꯤꯕ ꯍꯥꯏꯕꯗꯨ ꯇꯥꯔꯦ꯫ ꯀꯔꯤꯒꯤ ꯍꯥꯏꯕꯗꯤ ꯇꯨꯔꯀꯤꯁꯤꯅ ꯌꯥꯝ ꯐꯖꯅ ꯆꯥꯜꯁꯤ ꯇꯧꯔꯒ, ꯁꯤ ꯐꯖꯈ꯭ꯔꯕ ꯋꯥꯔꯤꯅꯤ, ꯃꯥꯗꯨ ꯍꯣꯔꯦꯟ ꯐꯖꯅ ꯂꯥꯏꯚ ꯊꯣꯛꯂꯛꯄꯗ ꯁꯤꯒꯤ ꯋꯥꯔꯤꯁꯤ ꯐꯖꯅ ꯒ꯭ꯌꯥꯟ ꯑꯃ ꯇꯥꯅ ꯐꯖꯅ ꯇꯧꯔꯛꯑꯒꯦ꯫ ꯀꯔꯤ ꯍꯥꯏꯕꯗꯤ ꯁꯤꯗ ꯄꯣꯏꯟ ꯃꯌꯥꯝ ꯑꯃ ꯂꯩꯈ꯭ꯔꯕ꯫ ꯁꯤꯗ ꯃꯤꯗꯜ ꯏꯁꯁꯤꯗꯒꯤ ꯑꯃꯦꯔꯤꯀꯥꯁꯤ ꯀꯝ ꯇꯧꯔꯒ ꯑꯃꯦꯔꯤꯀꯥꯒꯤ ꯕꯦꯁ ꯃꯥꯗ꯭ꯔꯦ ꯑꯃꯦꯔꯤꯀꯥꯒꯤ ꯂꯥꯟꯃꯤꯅ ꯑꯦꯛꯇꯤꯚ ꯑꯣꯏꯕ, ꯃꯥꯗ꯭ꯔꯦꯗꯤ ꯏꯖꯔꯥꯌꯦꯜꯅꯕꯨ ꯑꯦꯛꯇꯤꯚ ꯑꯣꯏꯕ, ꯑꯗꯨꯒꯨꯝꯕꯒꯤ ꯃꯔꯝꯗ ꯁꯤ ꯄꯨꯝꯅꯃꯛꯁꯦ ꯁꯤꯜꯂꯛꯏꯅ ꯃꯥꯗꯨ ꯁꯣꯏꯗꯅꯃꯛꯀꯤ ꯏꯟꯁꯥ ꯑꯜꯂꯥꯍ, ꯁꯤꯔꯤꯌꯥꯒꯤ ꯇꯔꯞꯇꯒꯤꯁꯨ ꯁꯣꯏꯗꯅꯃꯛꯀꯤ ꯖꯋꯥꯕ ꯐꯪꯒꯅꯤ ꯏꯖꯔꯥꯌꯦꯜꯒꯤ ꯃꯊꯛꯇ꯫ ꯈꯔꯅꯤꯇꯪ ꯃꯌꯥꯝ ꯁꯕꯔ ꯇꯧꯕꯤꯌꯨ꯫ ꯃꯥ ꯍꯧꯖꯤꯛ ꯀꯟꯅ ꯌꯥꯝ ꯁꯥꯊꯤꯅ ꯃꯥ ꯁ꯭ꯇꯦꯕꯜ ꯍꯥꯏꯕꯗꯤ ꯑꯩꯈꯣꯏꯒꯤ ꯁꯦꯇꯜ ꯇꯧꯕꯒꯤꯗꯃꯛꯇ ꯁꯤꯔꯤꯌꯥꯗ ꯍꯧꯖꯤꯛ ꯊꯣꯛꯏꯕ ꯑꯩꯈꯣꯏꯒꯤ ꯂꯥꯟꯁꯦ ꯑꯁꯤ ꯏꯪꯈꯤꯕꯒꯤꯗꯃꯛꯇ, ꯑꯗꯩ ꯐꯖꯅ ꯒꯣꯔꯃꯦꯟ ꯄꯥꯟꯕꯒꯤꯗꯃꯛꯇ ꯑꯗꯨꯅ ꯌꯥꯝ ꯁꯥꯊꯤꯅ ꯃꯥ ꯍꯣꯠꯅꯔꯤ꯫ ꯁꯤ ꯐꯖꯅ ꯀꯩꯅꯣꯝ ꯑꯣꯏꯈꯤꯕꯒꯤ ꯃꯇꯨꯡꯗ ꯍꯧꯖꯤꯛ ꯂꯥꯟ ꯑꯃꯇꯅꯤ ꯉꯥꯏꯔꯦ ꯃꯥꯏ ꯃꯈꯨꯠꯇ꯫ ꯍꯧꯖꯤꯛ ꯂꯥꯟ ꯇꯧꯕ ꯌꯥꯏ ꯃꯥ ꯏꯖꯔꯥꯌꯦꯜꯒ, ꯍꯧꯖꯤꯛꯁꯨ ꯀꯩꯁꯨ ꯀꯥꯏꯗꯦ꯫ ꯑꯗꯨ ꯃꯥ ꯍꯧꯖꯤꯛ ꯌꯥꯝ ꯁꯣꯜꯂꯕ, ꯁꯣꯜꯂꯦ ꯍꯥꯏꯕꯗꯤ ꯃꯥꯒꯤ ꯏꯌꯥꯔ ꯗꯤꯐꯦꯟꯁꯇꯩ ꯍꯧꯅ, ꯅꯦꯚꯦꯜ ꯕꯦꯁꯇꯩ ꯍꯧꯅ, ꯃꯥꯗ꯭ꯔꯩꯗꯤ ꯑꯥꯔꯃꯤ ꯕꯦꯁꯇꯩ ꯍꯧꯅ ꯂꯣꯏꯅ ꯗꯤꯁꯇ꯭ꯔꯣꯏ ꯇꯧꯈ꯭ꯔꯦ, ꯈꯨꯠꯁꯨ ꯈꯨꯠꯂꯥꯏꯗꯩ ꯍꯧꯅ ꯂꯣꯏꯅ꯫ ꯑꯗꯨꯅ ꯑꯗꯨꯏ ꯃꯊꯛꯇ ꯑꯃꯨꯛꯀ ꯑꯩꯈꯣꯏꯒꯤ ꯀꯩꯅꯣꯝꯁꯨ, ꯄꯩꯁꯥ ꯂꯤꯀꯣꯜꯒꯤꯁꯨ, ꯑꯗꯨꯏ ꯃꯊꯛꯇ ꯍꯧꯖꯤꯛꯇ ꯂꯥꯟꯗꯨ ꯃꯥꯁꯨ ꯂꯣꯏꯔꯤꯕꯅꯤꯅ, ꯁꯔꯀꯥꯔ ꯑꯃ ꯂꯧꯊꯣꯛꯑꯒ ꯑꯃꯨꯛꯀ ꯅꯧꯅ ꯁꯔꯀꯥꯔ ꯑꯃ ꯄꯥꯜꯂꯛꯂꯒ ꯑꯗꯨꯝ ꯇꯞꯅ ꯏꯪꯅ ꯑꯗꯨꯏ ꯃꯇꯨꯡꯗ ꯐꯖꯅ ꯃꯥꯅ ꯄꯥꯝꯃꯤꯁꯤꯅ ꯑꯄꯨꯟꯕ ꯁꯤꯔꯤꯌꯥꯁꯤꯗ ꯍꯧꯖꯤꯛ ꯃꯐꯝ ꯑꯍꯨꯝ ꯇꯣꯏꯗꯨꯅ ꯂꯩꯕ ꯃꯦꯟ ꯁꯤꯔꯤꯌꯥ ꯑꯃ ꯂꯩꯔꯦ, ꯃꯥꯗ꯭ꯔꯦ ꯁꯣꯝꯗ ꯒꯣꯂꯥꯟ ꯍꯥꯏꯠ ꯂꯩꯔꯦ, ꯃꯥꯗ꯭ꯔꯦꯗ ꯑꯍꯣꯝꯗ ꯍꯧꯖꯤꯛꯀꯤ ꯇꯨꯔꯀꯤ ꯕꯣꯔꯗꯔꯗꯨꯗ ꯑꯗꯨꯗ ꯃꯐꯝ ꯑꯃꯒ ꯂꯩꯔꯦꯕ꯫ ꯑꯗꯨ ꯃꯈꯣꯏꯅ ꯍꯧꯖꯤꯛ ꯄꯥꯝꯃꯤꯁꯤꯅ ꯄꯨꯟꯅ ꯄꯨꯟꯖꯜꯕ, ꯄꯨꯟꯖꯜꯕꯒꯤ ꯃꯇꯨꯡꯗꯅꯦꯕ ꯃꯥꯅ ꯑꯦꯛꯁꯟ ꯂꯧꯔꯛꯀꯗꯧꯔꯤꯁꯦ꯫ ꯑꯗꯨ ꯁꯤꯔꯤꯌꯥ ꯍꯧꯖꯤꯛ ꯐꯤꯂꯤꯁꯇꯤꯟꯒꯤꯗꯃꯛꯇ ꯂꯩ, ꯑꯗꯨꯒꯤ ꯀꯔꯤꯝꯇ ꯆꯤꯟꯇꯥ ꯇꯧꯔꯨꯅꯨ꯫ ꯑꯗꯨꯗꯩꯗꯤ ꯁꯣꯝꯗꯅꯕꯨ ꯍꯨꯇꯤꯒꯤ ꯇꯔꯞꯇꯒꯤ ꯂꯦꯞꯇꯦ ꯍꯧꯖꯤꯛ ꯑꯦꯇꯦꯛ ꯇꯧꯕꯁꯦ, ꯃꯤꯁꯥꯏꯜ ꯀꯥꯞꯆꯤꯜꯂꯛꯄ, ꯑꯗꯨꯗꯩꯗꯤ ꯗ꯭ꯔꯣꯟ ꯀꯥꯞꯆꯤꯜꯂꯛꯄ, ꯁꯤꯅꯆꯤꯡꯕ ꯌꯥꯝ ꯇꯧꯏ꯫ ꯑꯗꯨꯗꯩꯗꯤ ꯍꯧꯖꯤꯛ ꯏꯖꯔꯥꯌꯦꯜꯒꯤ ꯂꯥꯟꯃꯤ ꯑꯃ ꯑꯁꯤꯅꯕꯨ ꯃꯔꯀꯥꯕꯥ ꯇꯦꯡꯗ ꯃꯥꯁꯤ ꯕꯦꯠ ꯂꯥꯍꯤꯌꯥ ꯍꯥꯏꯔꯤꯕ ꯃꯐꯝꯁꯤꯗ ꯒꯥꯖꯥ ꯁ꯭ꯇ꯭ꯔꯤꯞꯇꯅꯤ꯫ ꯁꯤꯗꯁꯨ ꯏꯖꯔꯥꯌꯦꯜꯒꯤ ꯂꯥꯟꯃꯤ ꯑꯃ ꯁꯤꯕꯒꯤ ꯄꯥꯎ ꯑꯃ ꯐꯪꯉꯤ, ꯄꯥꯎ ꯑꯃ ꯂꯥꯛꯏ ꯑꯜ ꯀꯥꯁꯤꯝ ꯕ꯭ꯔꯤꯒꯦꯗꯀꯤ ꯇꯔꯞꯇꯒꯤ꯫ ꯑꯗꯨꯗꯩꯗꯤ ꯑꯜ ꯀꯥꯁꯤꯝ ꯕ꯭ꯔꯤꯒꯦꯗꯅ ꯑꯃꯨꯛꯀ ꯏꯖꯔꯥꯌꯦꯜꯒꯤ ꯃꯤꯂꯤꯇꯔꯤ, ꯃꯈꯣꯏꯒꯤ ꯀꯃꯥꯟ ꯀꯟꯇ꯭ꯔꯣꯜ ꯁꯦꯟꯇꯔ ꯅꯖꯔꯤꯟ ꯍꯥꯏꯔꯤꯕ ꯑꯦꯛꯁꯦꯁꯁꯤꯗ, ꯅꯖꯔꯤꯟ ꯑꯦꯛꯁꯦꯁꯁꯤꯗ 107 ꯃꯤꯁꯥꯏꯜꯅ ꯃꯁꯤꯁꯨ ꯑꯦꯇꯦꯛ ꯇꯧꯈꯤ꯫ ꯑꯗꯨꯗꯩꯗꯤ ꯑꯃꯨꯛꯀ ꯁꯣꯝꯗꯅꯕꯨ ꯑꯜ ꯀꯥꯁꯤꯝꯒꯤ ꯉꯥꯛꯇꯅꯤ ꯍꯥꯏꯔꯤꯁꯦ, ꯁ꯭ꯅꯥꯏꯄꯔꯅ ꯃꯈꯣꯏꯒꯤ ꯏꯖꯔꯥꯌꯦꯜꯒꯤ ꯂꯥꯟꯃꯤ ꯑꯜ ꯇꯋꯥꯟ ꯍꯥꯏꯔꯤꯕ ꯑꯦꯔꯤꯌꯥꯁꯤꯗ, ꯅꯣꯔꯗꯔꯟ ꯒꯥꯖꯥꯗ, ꯁꯤꯗꯁꯨ ꯏꯖꯔꯥꯌꯦꯜꯒꯤ ꯂꯥꯟꯃꯤꯁꯦ ꯌꯥꯝ ꯁꯥꯊꯤꯅ ꯁꯤꯔꯝꯅꯤ꯫ ꯑꯗꯨ ꯃꯈꯣꯏꯒꯤ ꯇꯔꯞꯇ ꯍꯥꯏꯗꯣꯔꯛꯇ꯭ꯔꯤꯕꯅꯤ꯫ ꯑꯗꯨꯒ ꯍꯧꯖꯤꯛ ꯍꯧꯖꯤꯛꯇ ꯒꯥꯖꯥ ꯃꯅꯨꯡꯁꯤꯗ ꯌꯥꯝ ꯁꯥꯊꯤꯅ ꯑꯦꯛꯇꯤꯞꯅꯤ ꯒ꯭ꯔꯨꯞ ꯂꯩꯔꯤꯕ ꯃꯈꯩꯁꯦ꯫ ꯑꯜ ꯀꯥꯁꯤꯝꯅ ꯌꯥꯝ ꯁꯥꯊꯤ ꯁꯥꯊꯤꯕ ꯂꯥꯟ ꯃꯌꯥꯝ ꯑꯃ ꯇꯧꯈꯤ꯫ ꯃꯗꯨꯗꯩꯗꯤ ꯁꯤꯃ ꯂꯩꯔꯦ꯫ ꯑꯜ ꯇꯋꯥꯝ ꯍꯥꯏꯔꯤꯕꯁꯤꯗ ꯁ꯭ꯅꯥꯏꯄꯔꯅ ꯃꯈꯣꯏꯒꯤ ꯂꯥꯟꯃꯤ ꯑꯃ ꯀꯥꯞꯈꯤꯕꯒꯤ, ꯑꯗꯨꯗꯩꯗꯤ ꯑꯃꯨꯛꯀ ꯏꯖꯔꯥꯌꯦꯜꯒꯤ ꯂꯥꯟꯃꯤ ꯄꯨꯟꯅ ꯂꯩꯕ ꯀꯥꯟꯗ, ꯁꯤꯅꯕꯨ ꯀꯗꯥꯏꯗꯅꯣꯕ, ꯖꯕꯂꯤꯌꯥ, ꯅꯣꯔꯗꯔꯟ ꯒꯥꯖꯥ ꯁ꯭ꯇ꯭ꯔꯤꯞꯇ, ꯁꯤꯅꯕꯨ ꯀꯝꯕꯅꯣ, TBG ꯁꯦꯜ ꯍꯥꯏꯔꯤꯗꯣ ꯑꯗꯨ ꯀꯥꯞꯆꯜꯈ꯭ꯔꯤꯕꯅꯤ꯫ ꯃꯈꯣꯏꯒꯤ ꯏꯖꯔꯥꯌꯦꯜꯒꯤ ꯂꯥꯟꯃꯤꯒꯤ ꯃꯊꯛꯇ꯫ ꯁꯤ ꯀꯗꯥꯏꯗꯅꯣ ꯍꯥꯏꯕꯗ, ꯅꯣꯔꯗꯔꯟ ꯒꯥꯖꯥ ꯖꯕꯂꯤꯌꯥꯗ꯫ ꯑꯗꯨꯗꯩꯗ ꯑꯃꯨꯛꯀ ꯏꯖꯔꯥꯌꯦꯜꯒꯤ ꯂꯥꯟꯃꯤ ꯃꯤ ꯃꯉꯥ, ꯁꯤꯅꯕꯨ ꯄꯣꯏꯟ ꯕ꯭ꯂꯦꯡꯗ ꯃꯌꯥꯝ ꯀꯌꯥꯃꯨꯛ ꯁꯤꯔꯝꯅꯤ ꯏꯖꯔꯥꯌꯦꯜꯒꯤ ꯂꯥꯟꯃꯤꯁꯦ, ꯉꯔꯥꯡꯒ ꯉꯁꯤꯒꯅ ꯌꯥꯝ ꯁꯤꯔꯝꯅꯤ꯫ ꯃꯈꯣꯏꯅ ꯍꯥꯏꯗꯣꯔꯛꯇꯅ ꯁꯤꯗꯁꯨ ꯌꯦꯡꯉꯨ, ꯑꯜ ꯀꯥꯁꯤꯝꯅ ꯗꯥꯕꯤ ꯇꯧꯗꯅ ꯍꯥꯏꯔꯤ, ꯃꯤ ꯃꯉꯥ ꯏꯖꯔꯥꯌꯦꯜꯒꯤ ꯂꯥꯟꯃꯤꯁꯤꯁꯨ ꯄꯣꯏꯟ ꯕ꯭ꯂꯦꯡꯗ ꯁꯤꯅꯕꯨ ꯑꯜ ꯈꯨꯂꯥꯐꯥ ꯃꯁꯖꯤꯗ ꯁꯤꯁꯨ ꯖꯕꯂꯤꯌꯥ ꯀꯦꯝꯗ ꯁꯨꯝ ꯇꯧꯗꯅ, ꯃꯥꯗ꯭ꯔꯩꯗꯤ ꯑꯃꯨꯛꯀ ꯏꯖꯔꯥꯌꯦꯜꯒꯤ ꯂꯥꯟꯃꯤꯒꯤ ꯃꯈꯣꯏꯒꯤ ꯄꯥꯔꯁꯣꯅꯦꯜ ꯀꯦꯔꯤꯌꯔ, ꯃꯈꯣꯏꯒꯤ ꯒꯥꯔꯤ, ꯃꯁꯤꯁꯨ ꯁꯍꯋꯥꯖ ꯍꯥꯏꯔꯤꯕ ꯑꯦꯛꯁꯄ꯭ꯂꯣꯁꯤꯞ ꯗꯤꯚꯥꯏꯁꯇꯨ ꯁꯤꯖꯤꯟꯅꯔꯒ ꯖꯕꯂꯤꯌꯥ ꯀꯦꯝ, ꯅꯣꯔꯗꯔꯟ ꯒꯥꯖꯥꯗ꯫ ꯃꯥꯗ꯭ꯔꯩꯁꯤꯗ ꯃꯤ ꯀꯌꯥ ꯁꯨꯔꯦ ꯑꯗꯨꯝ ꯌꯦꯡꯉꯨ, ꯑꯃꯨꯛꯅ ꯁ꯭ꯅꯥꯏꯄꯔ ꯃꯤ ꯑꯃ, ꯃꯥꯗ꯭ꯔꯩꯗꯤ ꯃꯤ ꯃꯉꯥ ꯑꯃ, ꯃꯥꯗ꯭ꯔꯩ ꯑꯍꯨꯝꯗ ꯃꯔꯀꯥꯕꯥ ꯇꯦꯡꯗ ꯃꯤ ꯑꯃꯒ, ꯃꯤ ꯇꯔꯦꯠ ꯅꯤꯄꯥꯜ ꯁꯨꯈ꯭ꯔꯕꯅꯤ ꯁꯤꯗꯁꯨ꯫ ꯑꯁꯨꯝ ꯇꯧꯗꯅ ꯍꯧꯖꯤꯛ ꯑꯜ ꯀꯥꯁꯤꯝꯁꯤꯅ ꯌꯥꯝ ꯁꯥꯊꯤꯅ ꯀꯩꯅꯣꯝꯁꯤ ꯄꯤꯔꯦꯕ꯫ ꯏꯖꯔꯥꯌꯦꯜꯒꯤ ꯂꯥꯟꯃꯤꯁꯤꯗꯅ ꯌꯥꯝ ꯁꯥꯊꯤꯅ ꯃꯈꯣꯏꯒꯤ ꯑꯄꯜꯕꯁꯤ ꯄꯤꯔꯦꯕ, ꯌꯥꯝ ꯁꯥꯊꯤꯅ ꯀꯩꯅꯣꯝ ꯇꯧꯔꯦꯕ꯫ ꯃꯥꯗ꯭ꯔꯩ ꯑꯜ ꯀꯨꯗꯨꯁ ꯕ꯭ꯔꯤꯒꯦꯗꯅ ꯑꯃꯨꯛꯀ ꯑꯣꯄꯔꯦꯁꯟ ꯇꯧꯈꯤ꯫ ꯁꯤꯅꯕꯨ ꯀꯗꯥꯏꯗꯅꯣ ꯍꯥꯏꯕꯗ, ꯁꯤꯁꯨ ꯄꯨꯔꯥ ꯀ꯭ꯂꯦꯁꯅꯤ, ꯃꯥꯡ ꯇꯨ ꯃꯥꯡ ꯑꯩꯈꯣꯏꯒꯤ ꯈꯪꯉꯤꯕ꯭ꯔꯥꯅꯦ? ꯇꯨꯕꯥꯁ ꯍꯥꯏꯔꯤꯕ ꯃꯐꯝꯁꯤꯗ, ꯑꯣꯀꯨꯄꯥꯏꯠ ꯋꯦꯁ ꯕꯦꯡꯗꯅꯤ ꯁꯤꯁꯨ꯫ ꯃꯁꯤꯁꯨ ꯍꯦꯚꯤ, ꯄꯨꯔꯥ ꯑꯩꯈꯣꯏꯒꯤ ꯌꯥꯝꯅ ꯀꯟꯅ ꯀꯥꯞꯆꯜꯈꯤꯕ, ꯑꯗꯨꯗꯩꯗꯤ ꯃꯈꯣꯏꯒꯤ ꯃꯤꯂꯤꯇꯔꯤ ꯚꯤꯍꯤꯀꯜ ꯑꯗꯨꯒꯤ ꯃꯊꯛꯇ ꯀꯥꯞꯆꯜꯈꯤꯕ, ꯑꯗꯨꯗꯩꯗꯤ ꯁꯤ ꯐꯦꯁ ꯇꯨ ꯐꯦꯁꯅꯤ, ꯃꯥꯡ ꯇꯨ ꯃꯥꯡ ꯀꯥꯞꯅꯕꯒꯤ ꯋꯥꯅꯤ ꯍꯥꯏꯔꯤꯁꯦ, ꯄꯨꯔꯥ ꯊꯦꯡꯅꯔꯨꯗꯅ꯫ ꯑꯗꯨꯗꯩꯗꯤ ꯑꯃꯨꯛꯀ ꯁꯤꯗꯅꯕꯨ ꯑꯦꯁꯀꯣꯂꯣꯟ ꯍꯥꯏꯔꯤꯁꯤꯗ ꯁꯦꯇꯜꯃꯦꯟ ꯑꯃꯈꯛꯇ ꯁꯤꯗꯁꯨ ꯃꯤꯁꯥꯏꯜ ꯂꯟꯆ ꯇꯧꯔꯛꯏ, ꯀꯩꯅꯣꯝꯒꯤ ꯇꯔꯞꯇꯒꯤ, ꯑꯜ ꯀꯨꯗꯨꯁꯀꯤ ꯇꯔꯞꯇꯒꯤ꯫ ꯃꯥꯗ꯭ꯔꯩꯗꯤ ꯑꯃꯨꯛꯀ ꯏꯖꯔꯥꯌꯦꯜꯒꯤ ꯂꯥꯟꯃꯤꯒꯤ ꯃꯈꯣꯏꯒꯤ ꯒꯥꯔꯤꯒꯤ ꯃꯊꯛꯇ, ꯁꯤꯁꯨ ꯇꯨꯜꯀꯔꯤꯝ ꯋꯦꯁ ꯕꯦꯡꯗ, ꯁꯤꯗꯁꯨ ꯃꯈꯣꯏꯅ ꯑꯦꯛꯁꯄ꯭ꯂꯣꯁꯤꯞ ꯗꯤꯚꯥꯏꯁ ꯁꯤꯖꯤꯟꯅꯔꯒ ꯄꯣꯈꯥꯏꯍꯟꯈꯤ꯫ ꯃꯥꯗ꯭ꯔꯩꯗꯤ ꯑꯃꯨꯛꯀ ꯏꯖꯔꯥꯌꯦꯜꯒꯤ ꯂꯥꯟꯃꯤꯒꯤ ꯃꯊꯛꯇ ꯃꯈꯣꯏꯒꯤ ꯚꯤꯍꯤꯀꯜ, ꯑꯦꯗꯚꯥꯟꯁꯅꯤ ꯁꯤ, ꯍꯦꯗ ꯑꯦꯗꯚꯥꯟꯁ ꯁꯦꯟꯇꯔ ꯖꯕꯥꯂꯤꯌꯥ, ꯁꯤꯗꯁꯨ 60 MM ꯃꯣꯔꯇꯔꯅꯆꯤꯡꯕ ꯔꯥꯎꯟ ꯀꯌꯥ ꯀꯥꯞꯆꯜꯈꯤ꯫ ꯑꯗꯨꯗꯩꯗꯤ ꯁꯤꯅ ꯑꯃꯨꯛꯀ ꯀꯩꯅꯣꯝꯅ ꯑꯜ ꯀꯨꯗꯨꯁꯅ ꯃꯈꯣꯏꯒꯤ ꯀꯦꯞꯆꯔ ꯇꯧꯈꯤ, ꯏꯖꯔꯥꯌꯦꯜꯒꯤ ꯃꯧꯁ ꯍꯥꯏꯔꯤꯕ ꯁꯨꯁꯥꯏꯠ ꯗ꯭ꯔꯣꯟꯗꯣ ꯑꯁꯤꯁꯨ ꯀꯦꯞꯆꯔ ꯇꯧꯈ꯭ꯔꯦ ꯈꯥꯟ ꯌꯨꯅꯨꯁꯇ, ꯃꯗꯨ ꯁꯥꯎꯗꯔꯟ ꯒꯥꯖꯥꯗꯅꯤ꯫ ꯑꯗꯨꯗꯩꯗꯤ ꯃꯨꯖꯥꯍꯤꯗꯤꯟ ꯕ꯭ꯔꯤꯒꯦꯗꯅ ꯑꯦꯝꯕꯨꯁ ꯇꯧꯔꯗꯨꯅ ꯏꯁꯄꯤꯁꯦꯜ ꯃꯈꯣꯏꯒꯤ ꯏꯖꯔꯥꯌꯦꯜꯒꯤ ꯂꯥꯟꯃꯤ ꯑꯗꯨꯒꯤ ꯃꯊꯛꯇ ꯃꯤ ꯑꯅꯤ ꯑꯗꯨꯒꯤ ꯃꯊꯛꯇ ꯗꯤꯚꯥꯏꯁ ꯑꯃꯁꯨꯡ ꯀꯩꯅꯣꯝ ꯇꯧꯈꯤꯕ, ꯑꯩꯈꯣꯏꯒꯤ ꯀꯥꯞꯆꯜꯈꯤꯕ ꯅꯣꯡꯃꯩ ꯑꯁꯤꯅꯕꯨ ꯏꯁꯇ꯭ꯔꯦꯠ ꯑꯜ ꯕꯨꯔꯤꯁ ꯀꯦꯝ ꯍꯥꯏꯔꯤꯕ ꯁꯦꯟꯇ꯭ꯔꯦꯜ ꯒꯥꯖꯥꯁꯤꯗ ꯄꯣꯈꯥꯏꯍꯟꯈꯤꯕ, ꯑꯗꯨꯗꯩꯗꯤ ꯃꯈꯣꯏꯒꯤ ꯃꯤ ꯑꯅꯤꯒꯤ ꯃꯊꯛꯇ ꯌꯥꯝ ꯁꯥꯊꯤꯅ ꯅꯣꯡꯃꯩ ꯀꯥꯞꯆꯜꯈꯤꯕ ꯑꯁꯤꯅꯆꯤꯡꯕ ꯃꯌꯥꯝ ꯑꯃ ꯃꯨꯖꯥꯍꯤꯗꯤꯟ ꯒ꯭ꯔꯨꯞ ꯃꯈꯩꯁꯤꯅ ꯍꯧꯖꯤꯛꯀꯤ ꯒꯥꯖꯥ ꯃꯅꯨꯡꯁꯤꯗ ꯌꯥꯝ ꯁꯥꯊꯤꯅ ꯂꯥꯟꯁꯤ ꯇꯧꯔꯦꯕ꯫ ꯑꯗꯣ ꯒꯥꯖꯥ ꯃꯅꯨꯡꯁꯤꯗ ꯍꯧꯖꯤꯛ ꯌꯥꯝ ꯁꯥꯊꯤꯅ ꯂꯥꯛꯆꯕ ꯍꯥꯏꯕꯗꯨꯕꯨ ꯅꯨꯃꯤꯠ ꯆꯨꯞꯄ ꯃꯈꯣꯏꯒꯤ ꯃꯤ ꯃꯔꯤ ꯃꯉꯥ, ꯃꯔꯤ ꯃꯉꯥ, ꯃꯈꯣꯏꯅ ꯉꯁꯥꯏ ꯕꯤꯜꯗꯤꯡ ꯊꯨꯒꯥꯏ ꯌꯩꯈꯥꯏꯈꯤꯕꯁꯦ, ꯁꯤꯒꯤ ꯃꯔꯛ ꯃꯔꯛꯁꯤꯗ ꯑꯩꯅ ꯃꯈꯣꯏꯅ ꯊꯣꯛꯂꯛꯂꯒ ꯐꯖꯅ ꯀꯦꯃꯦꯔꯥ ꯀꯔꯥꯛ ꯊꯝꯂꯒ, ꯑꯜ ꯀꯨꯗꯨꯁ ꯑꯜ ꯀꯥꯁꯤꯝꯁꯤꯅ ꯀꯦꯃꯦꯔꯥ ꯀꯔꯥꯛꯁꯤ ꯊꯝꯂꯒ, ꯑꯗꯨꯒ ꯌꯦꯡꯂꯦꯒ ꯐꯖꯅ, ꯑꯗꯨꯒ ꯑꯦꯛꯁꯄ꯭ꯂꯣꯁꯤꯞ ꯗꯤꯚꯥꯏꯁ ꯑꯗꯨꯗꯩꯗꯤ ꯍꯦꯚꯤ ꯒꯟ ꯐꯥꯌꯥꯔ ꯑꯗꯨꯒꯨꯝꯕꯗꯨ ꯁꯤꯖꯤꯟꯅꯔꯤꯕꯅꯦꯕ꯫ ꯑꯗꯨ ꯁꯤꯗꯕ ꯅꯠꯇ ꯃꯌꯥꯝ ꯑꯃ ꯁꯤ꯫ ꯑꯗꯨ ꯍꯧꯖꯤꯛ ꯃꯥꯏꯀꯩ ꯃꯔꯤꯗ ꯃꯥꯗꯨ ꯑꯃꯨꯛꯀ ꯅꯦꯇꯟꯌꯥꯍꯨꯅ ꯍꯥꯏꯔꯤ, ꯁ꯭ꯇꯦꯠꯃꯦꯟ ꯑꯃ ꯂꯥꯛꯏ, ꯃꯥ ꯉꯔꯥꯡꯗꯨ ꯀꯩꯅꯣꯝ ꯆꯠꯂꯨꯏ, ꯍꯧꯖꯤꯛꯀꯤ ꯁꯤꯔꯤꯌꯥ ꯕꯣꯔꯗꯔꯗꯨꯗ꯫ ꯑꯗꯨꯗ ꯃꯥꯅ ꯍꯥꯏꯔꯝꯃꯤꯕꯅꯕꯨ ꯀꯩꯅꯣꯝꯁꯤ ꯊꯥꯔꯣꯏꯁꯤꯅꯤ, ꯒꯣꯂꯥꯟ ꯍꯥꯏꯠꯁꯤ ꯃꯥ ꯊꯥꯔꯣꯏꯁꯤꯅꯤ, ꯖꯕ ꯇꯛ ꯏꯖꯔꯥꯌꯦꯜꯒꯤ ꯃꯈꯣꯏꯒꯤ ꯁꯦꯐꯇꯤꯁꯤ ꯄꯨꯔꯥ 100% ꯔꯤꯀ꯭ꯋꯥꯏꯔꯃꯦꯟꯁꯤ ꯑꯣꯏꯗ꯭ꯔꯤ ꯐꯥꯎꯕ ꯊꯥꯔꯣꯏꯁꯤꯅꯤ ꯃꯈꯣꯏ ꯒꯣꯂꯥꯟ ꯍꯥꯏꯠꯁꯦ꯫ ꯑꯗꯨ ꯏꯟꯁꯥ ꯑꯜꯂꯥ ꯁꯣꯝꯗ ꯁꯤꯔꯤꯌꯥꯒꯤ ꯁꯔꯀꯥꯔꯁꯦ ꯑꯃꯨꯛꯇꯪ ꯄꯥꯟꯗꯅ ꯐꯖꯅ ꯁꯦꯇꯜ ꯑꯣꯏꯈꯤꯕꯒꯤ ꯃꯇꯨꯡꯗ ꯏꯖꯔꯥꯌꯦꯜ ꯃꯥꯁꯨ ꯈꯪꯒꯅꯤ ꯁꯣꯏꯗꯃꯛꯀꯤ ꯁꯤꯔꯤꯌꯥꯁꯤ ꯀꯔꯤ ꯄꯣꯠꯅꯣ ꯍꯥꯏꯕꯗꯣ꯫ ꯑꯗꯨ ꯁꯤꯔꯤꯌꯥꯅ ꯁꯣꯏꯗꯃꯛꯀꯤ ꯇꯧꯔꯛꯀꯅꯤ꯫ ꯍꯧꯖꯤꯛ ꯁꯤꯔꯤꯌꯥꯅ ꯍꯧꯖꯤꯛ ꯂꯥꯟꯁꯤ ꯇꯧꯔꯨꯕ ꯌꯥꯗꯦ꯫ ꯃꯌꯥꯝꯅꯗꯤ ꯍꯥꯏꯔꯤ ꯁꯤꯔꯤꯌꯥꯅ ꯀꯔꯤꯒꯤꯅꯣ ꯐꯤꯂꯤꯁꯇꯤꯟꯒꯤꯗꯃꯛꯇ, ꯁꯤꯔꯤꯌꯥꯁꯤ ꯍꯧꯖꯤꯛꯇ ꯁꯔꯀꯥꯔ ꯑꯃ ꯂꯥꯟ ꯑꯃ ꯇꯧꯅꯔꯒ ꯍꯧꯖꯤꯛꯇ ꯂꯥꯛꯏꯕꯅꯤ꯫ ꯑꯗꯨꯒꯤ ꯃꯊꯛꯇ ꯃꯉꯣꯟꯗ ꯈꯨꯠꯁꯨ ꯈꯨꯠꯂꯥꯏ ꯑꯃ ꯑꯃ ꯂꯩꯇ꯭ꯔꯦꯕ, ꯀꯔꯤꯝꯇ ꯂꯩꯇ꯭ꯔꯦꯕ, ꯂꯩꯔꯁꯨ ꯋꯥꯠꯂꯦꯕ ꯌꯥꯝꯅ꯫ ꯏꯖꯔꯥꯌꯦꯜꯒ ꯂꯥꯟ ꯊꯦꯡꯅꯕꯩꯗꯃꯛꯇ ꯌꯥꯝꯅ ꯁꯦꯝ ꯁꯥꯕ ꯃꯊꯧ ꯇꯥꯏꯌꯦꯕ, ꯌꯥꯝꯅ ꯀꯩꯅꯣꯝ ꯇꯧꯕ ꯃꯊꯧ ꯇꯥꯏꯌꯦꯕ꯫ ꯑꯗꯨ ꯃꯌꯥꯝ ꯈꯖꯤꯛꯇꯪ ꯁꯕꯔ ꯇꯧꯕꯤꯌꯨ, ꯏꯟꯁꯥ ꯑꯜꯂꯥ ꯁꯣꯏꯗꯅꯃꯛꯀꯤ ꯃꯥꯏ ꯄꯥꯛꯀꯅꯤ꯫ ꯑꯗꯨꯒ ꯁꯤꯁ ꯐꯥꯌꯔꯁꯤꯒꯤꯁꯨ ꯑꯀꯜꯕ ꯑꯊꯨꯕꯗ ꯍꯧꯖꯤꯛ ꯌꯥꯝ ꯀꯟꯅ ꯉꯥꯡꯅꯕꯅꯦ ꯑꯩꯅ ꯇꯧꯔꯤ, ꯁꯤꯁ ꯐꯥꯌꯔꯁꯤꯒꯤꯁꯨ ꯑꯣꯏꯅꯕ ꯍꯥꯏꯅ ꯗꯣꯍꯥ, ꯀꯇꯔ, ꯑꯗꯨꯗꯩꯗꯤ ꯀꯩꯅꯣꯝꯗꯁꯨ, ꯑꯗꯨꯗꯒꯤꯗꯤ ꯁꯣꯝꯗ ꯏꯔꯥꯟ ꯑꯃꯁꯨꯡ ꯑꯗꯨꯗꯩꯗꯤ ꯑꯩꯈꯣꯏꯒꯤ ꯀꯟꯇ꯭ꯔꯤ ꯅꯤꯄꯥꯜ ꯑꯃ ꯀꯩꯅꯣꯝꯗ ꯐꯝꯕꯒꯤ, ꯃꯁꯔꯗꯔ ꯀꯩꯅꯣ ꯐꯝꯕꯒꯤ ꯑꯗꯨꯁꯨ ꯄꯥꯎ ꯑꯃ ꯐꯪꯉꯤ꯫ ꯑꯗꯨꯗꯩꯗꯤ ꯑꯊꯨꯕꯗ ꯍꯧꯖꯤꯛ ꯀꯩꯅꯣꯝ ꯑꯃꯁꯨ ꯀꯧꯏ, ꯃꯤꯇꯤꯡ ꯑꯃꯁꯨ ꯀꯧꯏ ꯐꯤꯂꯤꯁꯇꯤꯟꯒꯤꯗꯃꯛꯇ꯫ ꯁꯤꯅꯕꯨ ꯏꯔꯥꯟ ꯑꯗꯨꯗꯩꯗꯤ ꯀꯇꯔ ꯑꯃꯅ ꯀꯝ ꯀꯝꯕꯅꯣꯅꯤ꯫ ꯑꯗꯨ ꯀꯔꯥꯛꯇꯨꯁꯨ ꯍꯣꯔꯦꯟ ꯂꯥꯏꯚ ꯊꯣꯛꯂꯛꯄꯗ ꯐꯖꯅ ꯋꯥꯔꯤꯗꯨ ꯁꯥꯔꯒꯦ꯫ ꯑꯗꯨ ꯅꯍꯤꯒꯤꯗꯤ ꯍꯧꯖꯤꯛ ꯂꯣꯏꯖꯔꯦ ꯁꯤꯗ꯫ ꯁꯂꯥꯝ ꯑꯂꯩꯀꯨꯝ꯫